ꯑꯍꯥꯟꯕꯗ ꯄꯥꯎ ꯑꯃꯅ, ꯌꯨꯝꯊꯪꯅꯕ ꯁ꯭ꯇꯦꯠꯇ ꯏꯃꯤꯒ꯭ꯔꯦꯁꯟꯒꯤ ꯅꯣꯇꯤꯁ ꯊꯣꯛꯈꯤꯕꯗꯒꯤ ꯃꯅꯤꯄꯨꯔꯒꯤ ꯕꯣꯔꯗꯔꯗ ꯑꯦꯂꯥꯔꯠ ꯂꯥꯎꯊꯣꯛꯈ꯭ꯔꯦ ꯍꯥꯏꯔꯤ꯫ ꯃꯅꯤꯄꯨꯔꯒꯤ ꯌꯨꯝꯂꯣꯟꯅꯔꯤꯕ ꯅꯥꯒꯥꯂꯦꯟ ꯑꯃꯗꯤ ꯃꯤꯖꯣꯔꯥꯝꯗ ꯏꯃꯤꯒ꯭ꯔꯦꯁꯟ ꯄꯣꯂꯤꯁꯤꯒ ꯃꯔꯤ ꯂꯩꯅꯅ ꯊꯣꯛꯈꯤꯕ ꯅꯣꯇꯤꯐꯤꯀꯦꯁꯟꯁꯤꯡ ꯑꯗꯨꯅ ꯃꯅꯤꯄꯨꯔꯗ ꯏꯂꯤꯒꯦꯜ ꯏꯃꯤꯒ꯭ꯔꯦꯟꯠꯁꯤꯡ ꯆꯪꯁꯤꯜꯂꯛꯄ ꯌꯥꯕꯒꯤ ꯑꯣꯏꯊꯣꯛꯄ ꯂꯩꯕꯅ ꯁ꯭ꯇꯦꯠꯁꯤꯡ ꯑꯁꯤꯒ ꯂꯣꯟꯅꯔꯤꯕ ꯃꯅꯤꯄꯨꯔꯒꯤ ꯕꯣꯔꯗꯔꯗ ꯑꯦꯂꯥꯔꯠ ꯂꯥꯎꯊꯣꯛꯈ꯭ꯔꯦ꯫ ꯂꯣꯏꯅꯅ ꯃꯤꯇꯣꯞꯁꯤꯡ ꯆꯪꯁꯤꯜꯂꯛꯄ ꯊꯤꯡꯅꯕ ꯕꯣꯔꯗꯔ ꯒꯦꯠꯁꯤꯡꯗ ꯗ꯭ꯌꯨꯇꯤ ꯇꯧꯔꯤꯕ ꯁ꯭ꯇꯦꯠ ꯄꯨꯂꯤꯁ ꯌꯥꯎꯅ ꯃꯔꯤ ꯂꯩꯅꯕꯁꯤꯡꯗ ꯃꯤꯇꯣꯞꯁꯤꯡ ꯆꯪꯁꯤꯜꯂꯛꯄ ꯊꯤꯡꯅꯕ ꯆꯤꯐ ꯃꯤꯅꯤꯁꯇꯔꯒꯤ ꯃꯥꯏꯀꯩꯗꯒꯤ ꯑꯀꯟꯕ ꯏꯟꯁꯇ꯭ꯔꯛꯁꯟ ꯄꯤꯈ꯭ꯔꯦ꯫ ꯌꯨꯝꯊꯪꯅꯔꯤꯕ ꯁ꯭ꯇꯦꯠ ꯑꯁꯤꯗ ꯏꯂꯤꯒꯦꯜ ꯏꯃꯤꯒ꯭ꯔꯦꯟꯠꯁꯤꯡ ꯈꯟꯗꯣꯛꯅꯕ ꯅꯣꯇꯤꯐꯤꯀꯦꯁꯟ ꯊꯣꯛꯈꯤꯕ ꯑꯗꯨꯅ ꯁ꯭ꯇꯦꯠ ꯑꯁꯤꯗ ꯃꯤꯇꯣꯞ ꯆꯪꯁꯤꯜꯂꯛꯄ ꯌꯥꯕꯒꯤ ꯃꯤꯄꯥꯏꯕ ꯑꯗꯨ ꯆꯤꯐ ꯃꯤꯅꯤꯁꯇꯔꯅ ꯐꯣꯡꯗꯣꯛꯂꯗꯨꯅ ꯏꯂꯤꯒꯦꯜ ꯏꯃꯤꯒ꯭ꯔꯦꯟꯠꯁꯤꯡ ꯆꯪꯁꯤꯜꯂꯛꯄ ꯊꯤꯡꯅꯕ ꯑꯣꯐꯤꯁꯤꯌꯦꯜꯁꯤꯡꯅ ꯃꯤꯀꯨꯞ ꯅꯍꯨꯝꯁꯤꯡꯅ ꯂꯩꯅꯕ ꯈꯟꯈ꯭ꯔꯦ꯫ ꯅꯥꯒꯥꯂꯦꯟ ꯁꯔꯀꯥꯔꯒꯤ ꯑꯣꯏꯅ ꯁ꯭ꯇꯦꯠ ꯑꯗꯨꯗ ꯂꯩꯔꯤꯕ ꯃꯄꯥꯟꯒꯤ ꯃꯤꯑꯣꯏꯁꯤꯡ ꯑꯥꯏꯟꯅ ꯌꯥꯕ ꯁ꯭ꯇꯦꯠ ꯑꯗꯨꯗ ꯌꯨꯝ ꯍꯣꯡꯂꯛꯄ ꯃꯤꯑꯣꯏꯅꯤ ꯍꯥꯏꯕ ꯑꯁꯤ ꯀꯥꯡꯂꯨꯞ ꯈꯔꯒꯤꯅ ꯏꯪ 1963ꯅ ꯕꯦꯁ ꯏꯌꯔ ꯑꯣꯏꯒꯅꯤ, ꯑꯗꯨꯒ ꯀꯥꯡꯂꯨꯞ ꯈꯔꯒꯤꯅ ꯏꯪ 1940ꯅ ꯕꯦꯁ ꯏꯌꯔ ꯑꯣꯏꯒꯅꯤ ꯍꯥꯏꯅ ꯂꯥꯎꯊꯣꯛꯈ꯭ꯔꯦ꯫ ꯃꯤꯖꯣꯔꯥꯝ ꯁꯔꯀꯥꯔꯒꯤ ꯑꯣꯏꯅꯁꯨ ꯀꯨꯝꯖꯥ ꯏꯪ 1951ꯒꯤ ꯃꯇꯨꯡꯗ ꯃꯤꯖꯣꯔꯥꯝꯗ ꯆꯪꯂꯛꯈꯤꯕ ꯃꯤꯑꯣꯏꯁꯤꯡ ꯁ꯭ꯇꯦꯠꯀꯤ ꯂꯝꯒꯤ ꯃꯄꯨ ꯑꯣꯏꯕ ꯌꯥꯔꯣꯏ, ꯂꯝ ꯂꯩꯕꯅꯆꯤꯡꯕ ꯑꯃꯠꯇ ꯌꯥꯔꯣꯏ ꯍꯥꯏꯕ ꯋꯥꯐꯝ ꯃꯌꯦꯛ ꯁꯦꯡꯅ ꯂꯥꯎꯊꯣꯛꯈ꯭ꯔꯦ꯫ ꯃꯔꯝ ꯑꯁꯤꯅ ꯁ꯭ꯇꯦꯠ ꯑꯅꯤ ꯑꯁꯤꯗ ꯑꯥꯏꯟꯅ ꯌꯥꯕ ꯃꯑꯣꯡꯗ ꯌꯨꯝ ꯂꯤꯡꯗꯨꯅ ꯂꯩꯕ ꯌꯥꯗꯕ ꯏꯃꯤꯒ꯭ꯔꯦꯟꯠ ꯀꯌꯥ ꯃꯅꯤꯄꯨꯔꯗ ꯆꯪꯁꯤꯟꯗꯨꯅ ꯈꯨꯟꯗꯥꯁꯤꯟꯅꯕ ꯍꯣꯠꯅꯔꯛꯄ ꯌꯥꯏ꯫ ꯃꯁꯤꯗꯒꯤ ꯑꯩꯈꯣꯏ ꯆꯦꯛꯁꯤꯟꯅ ꯑꯃꯗꯤ ꯃꯤꯠ ꯅꯥ ꯁꯤꯡꯅ ꯂꯩꯕ ꯇꯉꯥꯏ ꯐꯗꯦ꯫ ꯃꯁꯤꯒꯤꯗꯃꯛ ꯆꯤꯐ ꯃꯤꯅꯤꯁꯇꯔꯒꯤ ꯃꯥꯏꯀꯩꯗꯒꯤ ꯁ꯭ꯇꯦꯠꯀꯤ ꯑꯣꯐꯤꯁꯤꯌꯦꯜꯁꯤꯡ ꯅꯥꯒꯥꯂꯦꯟ ꯅꯠꯇ꯭ꯔꯒꯅ ꯃꯤꯖꯣꯔꯥꯝꯗꯒꯤ ꯏꯂꯤꯒꯦꯜ ꯏꯃꯤꯒ꯭ꯔꯦꯟꯠꯁ ꯑꯃꯠꯇ ꯃꯅꯤꯄꯨꯔꯗ ꯆꯪꯁꯤꯜꯂꯛꯇꯅꯕ ꯀꯨꯞꯅ ꯁꯦꯟꯅꯅꯕ ꯈꯟꯈ꯭ꯔꯦ ꯍꯥꯏꯔꯤ꯫ ꯅꯥꯒꯥꯂꯦꯟꯒꯤ ꯑꯣꯏꯅ ꯀꯣꯍꯤꯃꯥ ꯗꯤꯁꯇ꯭ꯔꯤꯛꯇ ꯈꯨꯟꯗꯥꯔꯤꯕ ꯇꯣꯉꯥꯟ ꯇꯣꯉꯥꯟꯕ ꯀꯥꯡꯂꯨꯞꯀꯤ ꯃꯤꯑꯣꯏꯁꯤꯡ, ꯃꯔꯨꯑꯣꯏꯅ ꯒꯥꯔꯣ, ꯀꯨꯀꯤ, ꯀꯥꯁꯥꯔꯤ, ꯀꯥꯔꯕꯤ ꯑꯃꯗꯤ ꯅꯦꯄꯥꯂꯤꯅꯆꯤꯡꯕꯁꯤꯡ ꯃꯁꯛ ꯈꯪꯗꯣꯛꯂꯒ ꯍꯥꯏꯔꯤꯕ ꯀꯥꯡꯂꯨꯞꯀꯤ ꯃꯤꯑꯣꯏꯁꯤꯡ ꯑꯁꯤ ꯏꯪ 1963ꯒꯤ ꯗꯤꯁꯦꯝꯕꯔ 1ꯅ ꯀꯠ ꯑꯣꯐ ꯏꯌꯔ ꯑꯣꯏꯔꯒ ꯅꯥꯒꯥꯂꯦꯟꯗ ꯈꯨꯟꯗꯥꯈꯤꯕꯁꯤꯡ ꯑꯥꯏꯟꯅ ꯌꯥꯕ ꯑꯣꯏꯅ ꯂꯧꯒꯅꯤ꯫ ꯅꯦꯄꯥꯂꯤ ꯑꯃꯗꯤ ꯒꯣꯔꯈꯥꯒꯤ ꯑꯣꯏꯅꯗꯤ ꯏꯪ 1940ꯒꯤ ꯗꯤꯁꯦꯝꯕꯔ 31ꯗ ꯀꯠ ꯑꯣꯐ ꯏꯌꯔ ꯑꯣꯏꯒꯅꯤ ꯍꯥꯏꯅ ꯂꯥꯎꯊꯣꯛꯈ꯭ꯔꯦ꯫ ꯃꯔꯝꯁꯤꯡ ꯑꯁꯤ ꯌꯦꯡꯂꯒ ꯁ꯭ꯇꯦꯠ ꯑꯁꯤꯗ ꯑꯥꯏꯟꯅ ꯌꯥꯕ ꯃꯑꯣꯡꯗ ꯂꯩꯕ ꯌꯥꯗꯕꯁꯤꯡ ꯃꯅꯤꯄꯨꯔꯗ ꯆꯪꯁꯤꯟꯅꯅꯕ ꯍꯣꯠꯅꯔꯛꯄ ꯌꯥꯏ꯫ ꯃꯗꯨ ꯊꯤꯡꯅꯕ ꯁꯔꯀꯥꯔꯒꯤ ꯃꯥꯏꯀꯩꯗꯒꯤ ꯑꯉꯝꯕ ꯊꯥꯛꯇ ꯍꯣꯠꯅꯔꯤ ꯍꯥꯏꯅꯁꯨ ꯄꯥꯎ ꯑꯃꯅ ꯃꯈꯥ ꯇꯥꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯎꯔꯤꯄꯣꯛꯇ ꯗꯦꯡꯒꯤ ꯂꯥꯏꯅꯥꯗꯒꯤ ꯉꯥꯛꯊꯣꯛꯅꯕ ꯑꯀꯟꯕ ꯊꯕꯛ ꯂꯧꯈꯠꯈ꯭ꯔꯦ꯫ ꯎꯔꯤꯄꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯋꯥꯔꯗ ꯅꯝꯕꯔ 6ꯇ ꯗꯦꯡꯒꯤ ꯂꯥꯏꯅꯥ ꯅꯥꯕꯒꯤ ꯆꯥꯡ ꯍꯦꯟꯒꯠꯂꯛꯄꯗꯒꯤ ꯋꯥꯔꯗ ꯑꯁꯤꯒꯤ ꯀꯦꯌꯔꯇꯦꯀꯔ ꯀꯣꯔꯄꯣꯔꯦꯇꯔ ꯇꯧꯔꯥꯡꯕꯝ ꯏꯟꯗ꯭ꯔꯖꯤꯠꯅ ꯃꯔꯤ ꯂꯩꯅꯕ ꯗꯤꯄꯥꯔꯠꯃꯦꯟꯠꯀꯤ ꯑꯣꯐꯤꯁꯤꯌꯦꯜꯁꯤꯡꯒ ꯂꯣꯏꯅꯅ ꯁꯔꯚꯦ ꯇꯧꯕꯒ ꯂꯣꯏꯅꯅ ꯂꯥꯏꯅꯥ ꯑꯁꯤꯗꯒꯤ ꯉꯥꯛꯊꯣꯛꯅꯕ ꯏꯁꯤꯡ ꯇꯨꯡꯕ, ꯀꯥꯡ ꯃꯔꯨꯝ ꯀꯣꯛꯁꯤꯜꯂꯝꯕ ꯃꯐꯝꯁꯤꯡ ꯇꯤꯜꯍꯥꯠ ꯍꯤꯗꯥꯛ ꯀꯥꯞꯊꯣꯛꯈ꯭ꯔꯦ꯫ ꯀꯣꯔꯄꯣꯔꯦꯇꯔ ꯇꯧꯔꯥꯡꯕꯝ ꯏꯟꯗ꯭ꯔꯖꯤꯠꯅ ꯐꯣꯡꯗꯣꯛꯈꯤꯕꯗ, ꯋꯥꯔꯗ ꯑꯁꯤꯒꯤ ꯃꯅꯨꯡ ꯆꯟꯅ ꯂꯩꯔꯤꯕ ꯎꯔꯤꯄꯣꯛ, ꯂꯥꯏ ꯈꯨꯔꯦꯝꯕꯤ ꯂꯩꯀꯥꯏ, ꯄꯟꯆꯥꯏ ꯃꯅꯤꯡ ꯑꯃꯗꯤ ꯑꯍꯟꯊꯦꯝ ꯂꯩꯀꯥꯏ ꯈꯛꯇꯗ ꯗꯦꯡꯒꯤ ꯄꯣꯖꯤꯇꯤꯚ ꯑꯣꯏꯕ ꯃꯤꯑꯣꯏ 100ꯒꯤ ꯃꯊꯛꯇ ꯂꯩꯗꯨꯅ ꯂꯥꯏꯆꯠ ꯑꯁꯤꯅ ꯆꯥꯎꯅ ꯁꯣꯛꯍꯜꯂꯤ꯫ ꯋꯥꯔꯗ ꯑꯁꯤꯗ ꯂꯩꯔꯤꯕ ꯑꯅꯥꯕꯁꯤꯡ ꯑꯁꯤ ꯑꯔꯕꯥꯟ ꯄ꯭ꯔꯥꯏꯃꯥꯔꯤ ꯍꯦꯜꯊ ꯁꯦꯟꯇꯔ ꯑꯃꯗꯤ ꯑꯥꯁꯥ ꯋꯥꯔꯀꯔꯁꯤꯡꯒꯤ ꯈꯨꯠꯊꯥꯡꯗ ꯍꯤꯗꯥꯛ ꯂꯥꯡꯊꯛ ꯐꯪꯍꯟꯗꯨꯅ ꯂꯥꯏꯅꯥ ꯑꯁꯤꯗꯒꯤ ꯀꯟꯕ ꯉꯝꯅꯕ ꯑꯉꯝꯕ ꯊꯥꯛꯇ ꯍꯣꯠꯅꯔꯤ꯫ ꯃꯍꯥꯛꯅ ꯃꯈꯥ ꯇꯥꯔꯗꯨꯅ ꯗꯦꯡꯒꯤ ꯂꯥꯏꯆꯠ ꯂꯥꯛꯄ ꯍꯧꯕꯗ ꯋꯥꯔꯗ ꯑꯁꯤꯒꯤ ꯃꯐꯝꯁꯤꯡꯗ ꯉꯁꯤꯒꯤ ꯑꯁꯤꯒꯨꯝꯕ ꯁꯔꯚꯦꯁꯤꯡ ꯆꯠꯊꯈ꯭ꯔꯦ꯫ ꯁꯔꯚꯦ ꯀꯌꯥ ꯇꯧꯗꯨꯅꯁꯨ, ꯑꯦꯋꯥꯔꯅꯦꯁ ꯀꯌꯥ ꯄꯤꯗꯨꯅꯁꯨ ꯅꯧꯅ ꯀꯥꯡ ꯃꯔꯨꯝ ꯀꯣꯛꯁꯤꯜꯂꯝꯕ ꯀꯌꯥ ꯑꯁꯤ ꯑꯃꯨꯛ ꯊꯦꯡꯅꯈꯤ꯫ ꯃꯁꯤ ꯃꯄꯨꯡ ꯐꯥꯅ ꯀꯣꯛꯍꯟꯅꯅꯕ ꯍꯣꯠꯅꯕꯗ ꯃꯤꯌꯥꯝ ꯄꯨꯟꯅ ꯈꯨꯠꯁꯝꯅꯔꯒ ꯆꯦꯛꯁꯤꯟ ꯊꯧꯔꯥꯡꯁꯤꯡ ꯂꯧꯈꯠꯄ ꯃꯊꯧ ꯇꯥꯏ꯫ ꯋꯥꯔꯗ ꯑꯁꯤꯒꯤ ꯃꯅꯨꯡꯗ ꯂꯩꯔꯤꯕ ꯀꯅꯥꯒꯨꯝꯕ ꯃꯤꯑꯣꯏꯁꯤꯡ ꯂꯥꯏꯅꯥ ꯑꯁꯤꯒꯤ ꯁꯤꯝꯇꯣꯝ ꯊꯦꯡꯅꯕ ꯌꯥꯎꯔꯕꯗꯤ ꯋꯥꯔꯗ ꯑꯁꯤꯅ ꯀꯣꯜꯂꯤꯕ ꯑꯥꯁꯥ ꯋꯥꯔꯀꯔꯁꯤꯡꯗ ꯄꯥꯎ ꯄꯤꯕꯤꯌꯨ ꯅꯠꯇ꯭ꯔꯒꯅ ꯃꯍꯥꯛ ꯃꯁꯥꯗ ꯄꯥꯎ ꯄꯤꯕꯤꯌꯨ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ, MUCꯒꯤ ꯃꯇꯤꯛ ꯆꯥꯕ ꯔꯦꯖꯤꯁꯇꯔ ꯍꯥꯞꯄꯨ, ꯒꯦꯁ ꯐꯦꯀꯜꯇꯤꯁꯤꯡ ꯔꯤꯒꯨꯂꯔ ꯇꯥꯍꯜꯂꯨ ꯍꯥꯏꯅ ꯈꯣꯡꯖꯪ ꯆꯪꯁꯤꯟꯈ꯭ꯔꯦ꯫ ꯃꯅꯤꯄꯨꯔ ꯌꯨꯅꯤꯚꯔꯁꯤꯇꯤ ꯑꯣꯐ ꯀꯜꯆꯔꯗ ꯃꯇꯤꯛ ꯆꯥꯕ ꯔꯦꯖꯤꯁꯇꯔ ꯍꯥꯞꯄꯤꯌꯨ ꯑꯃꯗꯤ ꯂꯩꯔꯤꯕ ꯒꯦꯁ ꯐꯦꯀꯜꯇꯤꯁꯤꯡ ꯔꯤꯒꯨꯂꯔ ꯇꯥꯍꯟꯗ꯭ꯔꯤꯕ ꯐꯥꯎꯕ ꯃꯈꯥ ꯇꯥꯅ ꯑꯀꯟꯕ ꯈꯣꯡꯖꯪ ꯆꯪꯁꯤꯜꯂꯒꯅꯤ ꯍꯥꯏꯅ Manipur University of Culture Guest Faculty Association, MUCGFAꯅ ꯑꯀꯟꯕ ꯋꯥꯐꯝ ꯊꯝꯂꯛꯂꯤ꯫ ꯑꯦꯛꯁꯇꯦꯟꯁꯟ ꯀꯦꯝꯄꯁ ꯀꯥꯟꯆꯤꯄꯨꯔꯗ ꯂꯩꯕ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯀꯦꯝꯄꯁꯇ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ MUCGFAꯒꯤ ꯄ꯭ꯔꯁꯤꯗꯦꯟꯠ ꯕꯤ ꯒꯣꯄꯤꯔꯥꯃꯟ ꯁꯔꯃꯅ ꯍꯥꯏꯈꯤꯕꯗ, ꯅꯨꯃꯤꯠ 10ꯅꯤ ꯍꯦꯟꯅ ꯈꯣꯡꯖꯪ ꯆꯪꯁꯤꯜꯂꯛꯄ ꯑꯁꯤꯗ ꯀꯔꯤꯒꯨꯝꯕ ꯑꯃꯠꯇ ꯈꯝꯕ ꯇꯧꯗꯅ ꯈꯨꯗꯛꯇ ꯀ꯭ꯂꯥꯁ ꯍꯧꯅꯕ ꯔꯦꯖꯤꯁꯇ꯭ꯔꯥꯔꯅ ꯑꯣꯔꯗꯔ ꯑꯃ ꯊꯣꯛꯂꯛꯂꯤꯕ ꯑꯁꯤ ꯂꯥꯏꯕꯛ ꯊꯤꯕꯅꯤ꯫ ꯑꯁꯤꯒꯨꯝꯕ ꯊꯧꯑꯣꯡ ꯑꯁꯤ ꯊꯋꯥꯏ ꯎꯁꯤꯠꯇꯕꯅꯤ ꯍꯥꯏꯅ ꯂꯧꯏ꯫ ꯃꯔꯝ ꯑꯁꯤꯅ ꯇꯪ ꯇꯥꯕ ꯑꯃ ꯈꯪꯗ꯭ꯔꯤꯕ ꯐꯥꯎꯕ ꯍꯦꯟꯅ ꯑꯀꯟꯕ ꯈꯣꯡꯖꯪ ꯆꯪꯁꯤꯟꯒꯅꯤ꯫ ꯂꯣꯏꯅꯅ MUCꯒꯤ ꯔꯦꯖꯤꯁꯇ꯭ꯔꯥꯔ ꯑꯁꯤ ꯇꯣꯉꯥꯟ ꯇꯣꯉꯥꯟꯕ ꯗꯤꯄꯥꯔꯠꯃꯦꯟꯠꯅ ꯐꯝ ꯀꯌꯥ ꯄꯥꯏꯔꯤꯕ ꯃꯤꯁꯛ ꯑꯃꯅꯤ꯫ ꯑꯁꯤꯒꯨꯝꯕ ꯔꯦꯖꯤꯁꯇ꯭ꯔꯥꯔ ꯑꯃ ꯑꯣꯏꯍꯟꯕ ꯍꯥꯏꯕꯁꯤ MUC ꯑꯦꯛ 2015 ꯚꯥꯏꯑꯣꯂꯦꯠ ꯇꯧꯕꯅꯤ꯫ MUCꯒꯤ ꯂꯩꯔꯤꯕ ꯔꯤꯒꯨꯂꯔ ꯐꯦꯀꯜꯇꯤ ꯃꯦꯝꯕꯔ ꯅꯠꯇ꯭ꯔꯒꯅ ꯁꯦꯅꯤꯌꯔ ꯑꯦꯗꯃꯤꯅꯤꯁꯇ꯭ꯔꯦꯇꯤꯚ ꯁ꯭ꯇꯥꯐꯇꯒꯤ ꯔꯤꯒꯨꯂꯔ ꯔꯦꯖꯤꯁꯇ꯭ꯔꯥꯔ ꯍꯥꯞꯄꯤꯌꯨ꯫ ꯑꯃꯔꯣꯝꯗ, MUCꯒꯤ ꯂꯩꯔꯤꯕ ꯒꯦꯁ ꯐꯦꯀꯜꯇꯤ ꯃꯦꯝꯕꯔ 28ꯕꯨꯁꯨ ꯃꯅꯤꯄꯨꯔ ꯂꯩꯉꯥꯛꯅ ꯔꯤꯒꯨꯂꯔ ꯇꯥꯍꯟꯕꯤꯌꯨ꯫ ꯃꯁꯤꯒꯤ ꯃꯊꯛꯇ ꯒꯦꯁ ꯐꯦꯀꯜꯇꯤꯁꯤꯡꯒꯤ ꯊꯥꯒꯤ ꯇꯣꯂꯣꯞ ꯐꯪꯗꯅ ꯂꯩꯔꯤꯕ ꯑꯁꯤꯁꯨ ꯐꯪꯍꯟꯕꯤꯌꯨ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝ ꯁ꯭ꯄꯦꯁꯦꯜ ꯀꯟꯇꯦꯟ ꯑꯃ ꯃꯌꯥꯝꯗ ꯃꯔꯛꯇ ꯍꯥꯞꯆꯔꯤ꯫ ꯃꯈꯥ ꯇꯥꯅ CMꯅ ꯑꯍꯦꯟꯕ ꯃꯤꯠꯌꯦꯡ ꯆꯪꯍꯟꯅꯤꯡꯕꯒꯤ ꯑꯄꯥꯝꯕ ꯂꯩꯔꯤ꯫ ꯆꯍꯤ 3000 ꯍꯦꯟꯕꯒꯤ ꯄꯨꯋꯥꯔꯤ ꯂꯩꯕ ꯃꯩꯇꯩ ꯌꯦꯜꯍꯧꯃꯤꯁꯤꯡ ꯑꯁꯤꯒꯤ ꯂꯣꯜ ꯑꯁꯤ ꯃꯅꯤꯄꯨꯔꯗ ꯈꯨꯟꯗꯥꯔꯤꯕ ꯐꯨꯔꯨꯞ ꯀꯥꯡꯂꯨꯞ 36ꯃꯨꯛꯀꯤ ꯐꯥꯎꯅꯂꯣꯜ ꯑꯣꯏꯕ ꯃꯤꯇꯩꯂꯣꯟꯅꯤ꯫ ꯑꯁꯤꯒꯨꯝꯕ ꯂꯣꯜ ꯑꯁꯤ ꯃꯅꯤꯄꯨꯔꯅ ꯚꯥꯔꯠꯀꯤ ꯁ꯭ꯇꯦꯠ ꯑꯃ ꯑꯣꯏꯅ ꯂꯩꯔꯕ ꯃꯇꯝ ꯑꯁꯤꯗ ꯚꯥꯔꯠꯀꯤ ꯁ꯭ꯇꯦꯠ ꯑꯃ ꯑꯣꯏꯕꯒꯤ ꯃꯁꯥꯒꯤ ꯃꯌꯦꯛ ꯂꯩꯖꯕꯗ ꯅꯠꯇꯅ ꯚꯥꯔꯠꯀꯤ ꯅꯤꯄꯥꯟꯁꯨꯕ ꯁꯦꯗꯨꯜꯗ ꯆꯟꯈ꯭ꯔꯕ ꯂꯣꯜ ꯑꯃꯁꯨ ꯑꯣꯏꯔꯤꯕꯅꯤ ꯍꯥꯏꯕꯁꯤ ꯏꯟꯗꯤꯌꯥꯒꯤ ꯃꯤꯄꯨꯝ ꯈꯨꯗꯤꯡꯃꯛꯅ ꯂꯣꯏꯅ ꯈꯪꯅꯔꯕꯅꯤ ꯍꯥꯏꯕ ꯌꯥꯏ꯫ ꯃꯤꯇꯩꯂꯣꯜ, ꯃꯅꯤꯄꯨꯔꯤ ꯂꯣꯜ ꯑꯁꯤ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖ ꯑꯃ ꯑꯣꯏꯕꯗ ꯆꯪꯒꯗꯕ ꯃꯆꯥꯛ, ꯀ꯭ꯔꯥꯏꯇꯦꯔꯤꯌꯥ ꯄꯨꯝꯅꯃꯛ ꯁꯨꯔꯕ ꯂꯣꯜ ꯑꯣꯏꯔꯕ ꯃꯔꯝꯅ ꯁ꯭ꯇꯦꯠ ꯑꯁꯤꯒꯤ ꯃꯔꯤ ꯂꯩꯅꯕ ꯗꯤꯄꯥꯔꯠꯃꯦꯟꯠꯅ ꯀꯟꯅ ꯍꯣꯠꯅꯔꯕꯗꯤ ꯀ꯭ꯂꯥꯁꯤꯀꯦꯜ ꯂꯦꯡꯒ꯭ꯋꯦꯖꯇ ꯆꯟꯕ ꯌꯥꯔꯒꯅꯤ ꯍꯥꯏꯅ ꯂꯝꯗꯝ ꯑꯁꯤꯒꯤ ꯑꯦꯀꯥꯗꯃꯤꯁꯤꯌꯟ ꯀꯌꯥꯅ ꯈꯟꯅꯔꯛꯄꯒ ꯂꯣꯏꯅꯅ ꯁ꯭ꯇꯦꯠ ꯑꯁꯤꯒ ꯃꯔꯤ ꯂꯩꯅꯕ ꯗꯤꯄꯥꯔꯠꯃꯦꯟꯠꯇ ꯀ꯭ꯂꯥꯁꯤꯀꯦꯜ ꯂꯦꯡꯒ꯭ꯋꯦꯖꯇ ꯆꯟꯕꯒꯤ ꯃꯆꯥꯛꯁꯤꯡ ꯁꯦꯝ ꯁꯥꯅꯕ ꯀꯨꯝꯖꯥ ꯏꯪ 2020ꯗ ꯋꯥꯈꯜꯂꯣꯟ ꯃꯥꯟꯅꯕ ꯑꯄꯨꯟꯕ ꯀꯪꯂꯩꯄꯥꯛꯀ ꯉꯁꯤꯒꯤ ꯂꯝꯗꯝ ꯑꯁꯤꯒꯤ ꯏꯅꯤꯡꯊꯧ ꯁꯅꯥꯖꯥꯎꯕ ꯂꯩꯁꯦꯝꯕ MP ꯔꯥꯖ꯭ꯌ ꯁꯚꯥꯒ ꯇꯥꯟꯅꯔꯒ Directorate of Language and Planning, Government of Manipurꯗ ꯊꯕꯛ ꯑꯣꯏꯅ ꯄꯥꯡꯊꯣꯛꯅꯕ ꯁꯤꯟꯅꯈꯤꯕꯒꯤ ꯃꯈꯥ ꯇꯥꯔꯛꯄ ꯑꯣꯏꯅ ꯔꯥꯖ꯭ꯌ ꯁꯚꯥꯒꯤ MPꯁꯨ ꯑꯣꯏꯔꯤꯕ ꯏꯅꯤꯡꯊꯧ ꯁꯅꯥꯖꯥꯎꯕ ꯂꯩꯁꯦꯝꯕꯅ ꯀꯨꯝꯖꯥ ꯏꯪ 2020ꯒꯤ ꯁꯦꯞꯇꯦꯝꯕꯔ 20ꯗ ꯄꯥꯔꯂꯥꯃꯦꯟꯠ ꯃꯤꯐꯝꯗ ꯄꯨꯈꯠꯇꯨꯅ ꯈꯪꯍꯟꯈꯤꯕ ꯂꯩꯈꯤꯕ ꯏ-ꯄꯥꯎꯁꯤꯡ ꯉꯁꯤꯒꯤ ꯃꯅꯤꯄꯨꯔꯒꯤ ꯃꯤꯌꯥꯝꯅ ꯇꯥꯟꯅꯔꯝꯒꯅꯤ ꯈꯜꯂꯤ꯫ ꯅꯥꯀꯜ ꯑꯃꯔꯣꯝꯗ, ꯃꯅꯤꯄꯨꯔ ꯂꯣꯜꯕꯨ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖꯇ ꯆꯟꯅꯅꯕ ꯍꯣꯠꯅꯈꯤꯕ ꯑꯁꯤ ꯆꯍꯤ 3 ꯍꯦꯜꯂꯕ ꯃꯇꯝꯒꯤ ꯃꯅꯨꯡꯗ ꯍꯟꯗꯛꯇ ꯚꯥꯔꯠꯀꯤ ꯂꯣꯜ ꯈꯔ, ꯍꯥꯏꯕꯗꯤ ꯃꯍꯥꯔꯥꯁꯇ꯭ꯔꯒꯤ ꯃꯔꯥꯊꯤ, ꯕꯤꯍꯥꯔ, ꯎꯠꯇꯔ ꯄ꯭ꯔꯗꯦꯁ ꯑꯃꯁꯨꯡ ꯃꯙ꯭ꯌ ꯄ꯭ꯔꯗꯦꯁꯀꯤ ꯄꯥꯂꯤꯌꯥ ꯑꯃꯁꯨꯡ ꯄ꯭ꯔꯥꯀ꯭ꯔꯤꯠ, ꯋꯦꯁ ꯕꯦꯡꯒꯜꯒꯤ ꯕꯪꯒꯥꯂꯤ ꯑꯃꯗꯤ ꯑꯁꯥꯝꯒꯤ ꯑꯁꯥꯃꯤꯁꯄꯨ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖꯇ ꯍꯧꯈꯤꯕ ꯁꯦꯞꯇꯦꯝꯕꯔꯒꯤ ꯆꯩꯆꯠ 4ꯗ ꯆꯟꯕꯗ ꯂꯥꯏꯕꯛ ꯊꯤꯕꯗꯤ ꯃꯅꯤꯄꯨꯔꯒꯤ ꯂꯣꯜꯗꯤ ꯌꯥꯎꯔꯛꯈꯤꯗ꯭ꯔꯦ꯫ ꯑꯁꯤꯒꯨꯝꯕ ꯂꯥꯏꯕꯛ ꯊꯤꯕꯒꯤ ꯄꯥꯎ ꯑꯁꯤ ꯇꯥꯕꯗ ꯂꯝꯗꯝ ꯑꯁꯤꯒꯤ ꯃꯤꯌꯥꯝꯅ ꯄꯦꯟꯅꯗꯕꯗ ꯅꯠꯇꯅ ꯂꯣꯜ ꯑꯁꯤꯕꯨ ꯀ꯭ꯂꯥꯁꯤꯀꯦꯜ ꯂꯦꯡꯒ꯭ꯋꯦꯖꯇ ꯆꯟꯅꯅꯕ ꯑꯆꯧꯕ ꯊꯧꯗꯥꯡ ꯂꯧꯕꯤꯈꯤꯕ ꯔꯥꯖ꯭ꯌ ꯁꯚꯥꯒꯤ MP ꯏꯅꯤꯡꯊꯧ ꯁꯅꯥꯖꯥꯎꯕ ꯂꯩꯁꯦꯝꯕꯅ ꯐꯥꯎꯕ ꯅꯤꯡꯉꯝꯗꯕ ꯐꯣꯡꯗꯣꯛꯄꯒꯤ ꯋꯥꯐꯝꯁꯤꯡ ꯃꯤꯌꯥꯝ ꯇꯤꯟꯕ ꯃꯐꯝꯁꯤꯡꯗ ꯑꯃꯗꯤ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯐꯣꯡꯗꯣꯛꯅꯈꯤꯕꯁꯤꯡ ꯂꯩꯈ꯭ꯔꯕꯅꯤ꯫ ꯑꯁꯤꯒꯨꯝꯕ ꯂꯥꯏꯕꯛ ꯊꯤꯕ ꯑꯁꯤꯒꯤ ꯊꯧꯗꯣꯛ ꯊꯣꯛꯍꯜꯂꯤꯕ ꯑꯁꯤ ꯃꯔꯤ ꯂꯩꯅꯕ ꯁ꯭ꯇꯦꯠ ꯑꯁꯤꯒꯤ ꯗꯤꯄꯥꯔꯠꯃꯦꯟꯠꯅ ꯆꯦ ꯆꯥꯡ ꯃꯇꯝ ꯆꯥꯅ ꯁꯦꯟꯇꯔꯒꯤ ꯃꯔꯤ ꯂꯩꯅꯕ ꯃꯤꯅꯤꯁꯇ꯭ꯔꯤꯗ ꯊꯥꯔꯝꯗꯕꯗꯒꯤ ꯑꯣꯏꯔꯝꯂꯦ ꯍꯥꯏꯕꯁꯤ ꯋꯥꯃꯥꯅ ꯊꯤꯖꯤꯜꯂꯨꯕꯗꯒꯤ ꯈꯪꯂꯛꯂꯦ ꯍꯥꯏꯔꯤ꯫ ꯃꯔꯝ ꯑꯗꯨꯅ ꯂꯝꯗꯝ ꯑꯁꯤꯒꯤ CMꯅ ꯃꯅꯤꯄꯨꯔꯤ ꯂꯣꯜꯕꯨ ꯀ꯭ꯂꯥꯁꯤꯀꯦꯜ ꯂꯦꯡꯒ꯭ꯋꯦꯖ ꯆꯟꯅꯅꯕ ꯍꯣꯠꯅꯕꯗ ꯃꯁꯥꯒꯤ ꯃꯊꯧ ꯃꯇꯝ ꯆꯥꯅ ꯄꯥꯡꯊꯣꯛꯇꯕ ꯃꯔꯤ ꯂꯩꯅꯕ ꯗꯤꯄꯥꯔꯠꯃꯦꯟꯠꯁꯤꯡꯗ ꯑꯍꯦꯟꯕ ꯃꯤꯠꯌꯦꯡ ꯆꯪꯂꯒ ꯃꯈꯥ ꯇꯥꯅ ꯑꯃꯨꯛ ꯍꯟꯅ ꯃꯇꯝ ꯆꯥꯅ ꯃꯔꯤ ꯂꯩꯅꯕ ꯆꯦ ꯆꯥꯡꯁꯤꯡ ꯑꯊꯨꯕ ꯃꯇꯝꯗ ꯊꯥꯅꯕ ꯑꯀꯟꯕ ꯌꯥꯊꯪ ꯇꯧꯍꯟꯅꯤꯡꯕꯒꯤ ꯑꯄꯥꯝꯕ ꯀꯌꯥꯃꯨꯛ ꯂꯝꯗꯝ ꯑꯁꯤꯒꯤ ꯃꯤꯌꯥꯝꯅ ꯐꯣꯡꯗꯣꯛꯅꯔꯛꯂꯤ꯫ ꯃꯔꯝꯗꯤ ꯍꯧꯈꯤꯕꯅ ꯍꯧꯈꯤꯕ ꯑꯣꯏꯔꯕꯁꯨ ꯃꯈꯥ ꯇꯥꯅ ꯍꯣꯠꯅꯔꯒ ꯑꯃꯨꯛ ꯍꯟꯅ ꯃꯅꯤꯄꯨꯔꯤ ꯂꯣꯜ ꯑꯁꯤ ꯀ꯭ꯂꯥꯁꯤꯀꯦꯜ ꯂꯦꯡꯒ꯭ꯋꯦꯖꯇ ꯆꯟꯅꯅꯕ ꯍꯣꯠꯅꯕ ꯌꯥꯕꯒꯤ ꯑꯣꯏꯊꯣꯛꯄ ꯂꯩꯔꯤ ꯍꯥꯏꯕꯁꯤ ꯉꯁꯤꯒꯤ ꯂꯩꯉꯥꯛꯅ ꯈꯪꯕꯤꯔꯒ ꯂꯝꯗꯝ ꯑꯁꯤꯒꯤ ꯉꯁꯤꯒꯤ ꯃꯍꯩꯔꯣꯏꯁꯤꯡ ꯑꯃꯗꯤ ꯇꯨꯡꯗ ꯍꯧꯔꯛꯀꯗꯕ ꯂꯥꯛꯀꯗꯧꯔꯤꯕ ꯃꯤꯔꯣꯜꯒꯤꯗꯃꯛ ꯃꯅꯤꯄꯨꯔꯤ ꯂꯣꯜꯕꯨ ꯏꯟꯗꯤꯌꯥꯒꯤ ꯀ꯭ꯂꯥꯁꯤꯀꯦꯜ ꯂꯦꯡꯒ꯭ꯋꯦꯖꯇ ꯆꯟꯅꯅꯕ ꯍꯣꯠꯅꯕꯤꯌꯨ ꯍꯥꯏꯅ ꯁ꯭ꯇꯦꯠ ꯑꯁꯤꯒꯤ ꯃꯤꯌꯥꯝꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯄꯒꯤ ꯄꯥꯎ ꯀꯌꯥꯃꯨꯛ ꯇꯥꯔꯛꯂꯤ ꯍꯥꯏꯅꯁꯨ ꯄꯅꯝ ꯄꯥꯎꯆꯦꯒꯤ ꯏꯗꯤꯇꯣꯔꯤꯌꯦꯜꯗ ꯃꯈꯥ ꯇꯥꯅ ꯔꯤꯄꯣꯔꯠ ꯇꯧꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯨꯟꯇꯥꯒꯤ ꯌꯥꯝꯅ ꯃꯔꯨꯑꯣꯏꯕ ꯕꯦꯁ ꯑꯃ ꯑꯣꯏꯔꯤꯕ ꯃꯦꯇꯣꯡ ꯑꯔꯥꯀꯥꯟ ꯑꯥꯔꯃꯤꯅ ꯂꯧꯁꯤꯟꯕ ꯉꯝꯈ꯭ꯔꯦ꯫ ꯃ꯭ꯌꯥꯟꯃꯥꯔ ꯂꯩꯉꯥꯛ ꯄꯥꯏꯔꯤꯕ ꯖꯨꯟꯇꯥꯒꯤ ꯌꯥꯝꯅ ꯃꯔꯨꯑꯣꯏꯕ ꯔꯥꯈꯤꯟ ꯁ꯭ꯇꯦꯠꯀꯤ ꯑꯟꯇꯥꯎꯟꯁꯤꯞ ꯑꯃ ꯑꯣꯏꯔꯤꯕ ꯃꯦꯇꯣꯡꯒꯤ ꯅꯣꯡꯆꯨꯞ ꯊꯪꯕ ꯃꯤꯂꯤꯇꯔꯤ ꯀꯃꯟ ꯍꯦꯗꯀ꯭ꯋꯥꯔꯇꯔ ꯑꯗꯨ ꯑꯔꯥꯀꯥꯟ ꯑꯥꯔꯃꯤꯅ ꯂꯧꯁꯤꯟꯕ ꯉꯝꯈ꯭ꯔꯦ꯫ ꯔꯦꯕꯦꯜ ꯑꯥꯔꯃꯤꯒꯤ ꯃꯥꯏꯀꯩꯗꯒꯤ ꯉꯁꯤ ꯐꯣꯡꯗꯣꯔꯛꯄꯗ ꯃꯈꯣꯏꯅ ꯃꯃꯥꯡ ꯊꯥꯒꯤ 26ꯇꯒꯤ ꯃꯦꯇꯣꯡꯒꯤ ꯁ꯭ꯇ꯭ꯔꯦꯇꯦꯖꯤꯛ ꯕꯦꯁꯀꯤ ꯃꯅꯥꯛꯇ ꯂꯩꯕ ꯆꯤꯡꯗꯣꯜꯒꯤ ꯕꯦꯁ ꯃꯆꯥ ꯃꯆꯥ ꯀꯌꯥ ꯑꯃ ꯍꯥꯟꯅ ꯑꯀꯟꯕ ꯃꯑꯣꯡꯗ ꯂꯥꯟꯊꯦꯡꯅꯔꯕ ꯃꯇꯨꯡ ꯂꯧꯁꯤꯟꯗꯨꯅ ꯂꯥꯛꯈꯤꯕꯅꯤ꯫ ꯉꯔꯥꯡ ꯑꯔꯥꯀꯥꯟ ꯑꯥꯔꯃꯤꯒꯤ ꯇ꯭ꯔꯨꯞꯁꯤꯡꯅ ꯃꯦꯇꯣꯡꯒꯤ ꯕꯦꯁ ꯑꯗꯨ ꯂꯧꯁꯤꯟꯕꯒ ꯂꯣꯏꯅꯅ ꯃꯐꯝ ꯑꯗꯨꯗꯒꯤ ꯌꯥꯝꯂꯕ ꯈꯨꯠꯂꯥꯏ ꯀꯌꯥ ꯑꯃꯁꯨ ꯐꯥꯒꯠꯄ ꯉꯝꯈꯤ꯫ ꯖꯨꯟꯇꯥꯒꯤ ꯃꯥꯏꯀꯩꯗꯒꯤ ꯍꯥꯏꯔꯤꯕ ꯕꯦꯁ ꯑꯗꯨ ꯔꯦꯕꯦꯜ ꯇ꯭ꯔꯨꯞꯁꯤꯡꯗꯒꯤ ꯉꯥꯛꯊꯣꯛꯅꯕ ꯍꯣꯠꯅꯕꯗ ꯂꯥꯏꯠ ꯏꯟꯐꯦꯟꯇ꯭ꯔꯤ ꯕꯇꯥꯂꯤꯌꯟ ꯇꯔꯨꯛ ꯊꯥꯖꯤꯟꯗꯨꯅ ꯍꯣꯠꯅꯈꯤꯕꯅꯤ, ꯑꯗꯨꯕꯨ ꯃꯈꯣꯏꯒꯤ ꯄ꯭ꯂꯥꯟ ꯑꯗꯨ ꯔꯦꯕꯦꯜꯁꯤꯡꯅ ꯊꯨꯒꯥꯏꯗꯨꯅ ꯂꯧꯁꯤꯟꯕ ꯉꯝꯈꯤ꯫ ꯃꯦꯇꯣꯡ ꯂꯧꯁꯤꯟꯈꯤꯕꯒꯤ ꯂꯥꯟ ꯑꯗꯨꯗ ꯖꯨꯟꯇꯥꯒꯤ ꯃꯥꯏꯀꯩꯗꯒꯤ ꯑꯦꯌꯔ ꯁ꯭ꯇ꯭ꯔꯥꯏꯛ ꯀꯌꯥ ꯆꯠꯊꯈꯤ꯫ ꯃꯗꯨꯗ ꯌꯥꯝꯗ꯭ꯔꯕꯗ ꯃꯤꯆꯝ 16 ꯁꯤꯈꯤꯕꯒ ꯂꯣꯏꯅꯅ ꯑꯇꯣꯞꯄ 10 ꯑꯃꯁꯨ ꯑꯁꯣꯛ ꯑꯄꯟ ꯅꯪꯈꯤ꯫ ꯑꯔꯥꯀꯥꯟ ꯑꯥꯔꯃꯤꯅ ꯃꯈꯥ ꯇꯥꯅ ꯐꯣꯡꯗꯣꯔꯛꯄꯒꯤ ꯃꯇꯨꯡ ꯏꯟꯅ, ꯃꯈꯣꯏꯒꯤ ꯂꯥꯟꯃꯤꯁꯤꯡꯅ ꯇꯣꯡꯉꯨꯞ ꯑꯃꯁꯨꯡ ꯑꯇꯩ ꯕꯦꯁ ꯀꯌꯥ ꯂꯧꯁꯤꯟꯕ ꯉꯝꯅꯅꯕ ꯍꯣꯠꯅꯔꯤ꯫ ꯃꯈꯣꯏꯅ ꯖꯨꯟꯇꯥꯒꯤ ꯑꯀꯟꯕ ꯂꯥꯟꯕꯟ ꯀꯌꯥ ꯑꯃ ꯂꯧꯁꯤꯟꯗꯨꯅ ꯃꯐꯝ ꯑꯗꯨꯗ ꯃꯈꯣꯏꯅ ꯀꯟꯇ꯭ꯔꯣꯜ ꯇꯧꯅꯕ ꯍꯣꯠꯅꯔꯤ꯫ ꯑꯇꯣꯞꯄ ꯄꯥꯎ ꯑꯃꯗ, ꯃ꯭ꯌꯥꯟꯃꯥꯔ ꯖꯨꯟꯇꯥꯒꯤ ꯂꯥꯟꯃꯤꯁꯤꯡꯅ ꯄ꯭ꯌꯨ ꯁꯣ ꯇꯤꯒꯤ ꯈꯨꯠꯁꯝꯅꯔꯒ ꯃꯈꯣꯏ 400 ꯔꯣꯝꯅ ꯏꯔꯥꯋꯥꯗꯤ ꯇꯨꯔꯦꯜꯒꯤ ꯅꯣꯡꯆꯨꯞꯂꯣꯝꯗ ꯂꯩꯕ ꯃꯗꯥꯌꯥ ꯇꯥꯎꯟꯁꯤꯞꯀꯤ ꯈꯨꯡꯒꯪ ꯀꯌꯥ ꯑꯦꯇꯦꯛ ꯇꯧꯗꯨꯅ ꯃꯐꯝ ꯑꯗꯨꯗ ꯂꯩꯔꯝꯕ ꯔꯦꯖꯤꯁꯇꯦꯟꯁ ꯒ꯭ꯔꯨꯞꯁꯤꯡ ꯑꯗꯨ ꯇꯛꯈꯥꯏꯕ ꯉꯝꯈꯤ꯫ ꯃꯈꯣꯏꯅ ꯑꯍꯦꯟꯕ ꯇ꯭ꯔꯨꯞꯁꯤꯡ ꯄꯨꯁꯤꯜꯂꯛꯇꯨꯅ ꯃꯐꯝ ꯑꯗꯨ ꯃꯈꯣꯏꯅ ꯂꯧꯁꯤꯟꯕ ꯉꯝꯈꯤ꯫ ꯄꯤꯄꯜꯁ ꯗꯤꯐꯦꯟꯁ ꯐꯣꯔꯁ ꯑꯃꯁꯨꯡ ꯑꯇꯣꯞꯄ ꯔꯦꯖꯤꯁꯇꯦꯟꯁ ꯒ꯭ꯔꯨꯞꯁꯤꯡꯅ ꯆꯍꯤ ꯑꯁꯤꯒꯤ ꯖꯨꯟ 25ꯗ ꯖꯨꯟꯇꯥꯒꯤ ꯕꯦꯁ 35 ꯂꯧꯁꯤꯟꯈꯤꯕꯅꯤ꯫ ꯍꯥꯏꯔꯤꯕ ꯃꯐꯝꯁꯤꯡ ꯑꯗꯨ ꯑꯃꯨꯛ ꯖꯨꯟꯇꯥꯅ ꯑꯍꯦꯟꯕ ꯐꯣꯔꯁ ꯁꯤꯖꯤꯟꯅꯗꯨꯅ ꯔꯦꯖꯤꯁꯇꯦꯟꯁ ꯒ꯭ꯔꯨꯞꯁꯤꯡꯗꯒꯤ ꯍꯟꯗꯣꯛꯅꯕ ꯌꯥꯝꯅ ꯀꯨꯏꯅ ꯍꯣꯠꯅꯗꯨꯅ ꯂꯥꯛꯈꯤꯕ ꯑꯗꯨ ꯈꯔꯗꯤ ꯍꯟꯗꯣꯛꯄ ꯉꯝꯈꯤ ꯍꯥꯏꯔꯦ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯅꯣꯔꯗꯔꯟ ꯒꯖꯥꯒꯤ ꯖꯕꯥꯂꯤꯌꯥꯗ ꯏꯖꯔꯦꯜꯒꯤ ꯇꯦꯡꯛꯁꯤꯡꯅ ꯃꯈꯥ ꯇꯥꯅ ꯇꯛꯁꯤꯟꯕ ꯍꯧꯔꯛꯂꯤ ꯍꯥꯏꯅ ꯃꯐꯝ ꯑꯗꯨꯗ ꯂꯩꯕ ꯃꯤꯑꯣꯏꯁꯤꯡꯒꯤ ꯃꯥꯏꯀꯩꯗꯒꯤ ꯐꯣꯡꯗꯣꯔꯛꯂꯤ꯫ ꯏꯖꯔꯦꯜꯒꯤ ꯃꯥꯏꯀꯩꯗꯒꯤ ꯃꯐꯝ ꯑꯗꯨꯒꯤ ꯃꯤꯌꯥꯝꯕꯨ ꯑꯇꯣꯞꯄ ꯁꯥꯐꯒꯗꯕ ꯃꯐꯝꯗ ꯆꯠꯈꯤꯕ ꯈꯪꯍꯜꯂꯛꯂꯦ ꯍꯥꯏꯔꯤ꯫ ꯏꯖꯔꯦꯜꯒꯤ ꯃꯥꯏꯀꯩꯗꯒꯤ ꯃꯐꯝ ꯑꯗꯨꯗ ꯂꯩꯔꯤꯕ ꯌꯥꯝꯅ ꯂꯤꯔꯕ ꯔꯤꯐ꯭ꯌꯨꯖꯤ ꯀꯦꯝꯞꯇ ꯍꯥꯟꯅꯗꯒꯤ ꯑꯦꯌꯔ ꯁ꯭ꯇ꯭ꯔꯥꯏꯛ ꯆꯠꯊꯗꯨꯅ ꯂꯥꯛꯈꯤꯕꯅꯤ꯫ ꯄꯦꯂꯦꯁꯇꯥꯏꯟꯒꯤ ꯃꯥꯏꯀꯩꯗꯒꯤ ꯃꯈꯣꯏꯒꯤ ꯃꯦꯗꯤꯛꯅ ꯐꯣꯡꯗꯣꯔꯛꯄꯗ ꯃꯐꯝ ꯑꯗꯨ ꯅꯣꯡꯃꯩ ꯀꯥꯞꯅꯗꯨꯅ ꯂꯩꯕ ꯃꯔꯝꯅ ꯃꯈꯣꯏꯒꯤ ꯇꯤꯝ ꯌꯧꯁꯤꯟꯕ ꯉꯝꯗꯅ ꯂꯩꯔꯤ꯫ ꯅꯥꯀꯜ ꯑꯃꯔꯣꯝꯗ ꯏꯖꯔꯦꯜꯒꯤ ꯃꯥꯏꯀꯩꯗꯒꯤ ꯐꯣꯡꯗꯣꯔꯛꯄꯗ ꯃꯈꯣꯏꯒꯤ ꯂꯥꯟꯃꯤꯁꯤꯡꯅ ꯍꯃꯥꯁꯀꯤ ꯃꯤꯂꯤꯇꯦꯟꯠꯁꯤꯡ ꯑꯗꯨꯕꯨ ꯑꯃꯨꯛ ꯍꯟꯅ ꯃꯐꯝ ꯑꯗꯨꯗ ꯄꯨꯁꯤꯟꯕ ꯉꯝꯗꯅꯕ ꯃꯈꯥ ꯇꯥꯅ ꯑꯦꯇꯦꯛ ꯆꯠꯊꯕꯅꯤ ꯍꯥꯏꯈꯤ꯫ ꯃꯈꯣꯏꯅ ꯃꯈꯥ ꯇꯥꯔꯛꯄꯗ ꯍꯧꯈꯤꯕ ꯄꯨꯡ 48ꯒꯤ ꯃꯅꯨꯡꯗ ꯃꯐꯝ ꯑꯗꯨꯗꯒꯤ ꯃꯤꯆꯝꯁꯤꯡ ꯈꯥ ꯊꯪꯕ ꯒꯥꯖꯥ ꯁ꯭ꯇ꯭ꯔꯤꯞꯇ ꯂꯩꯕ ꯑꯜ ꯃꯋꯥꯁꯤꯒꯤ ꯍ꯭ꯌꯨꯃꯦꯅꯤꯇꯦꯔꯤꯌꯟ ꯖꯣꯟꯗ ꯆꯠꯅꯕ ꯈꯪꯍꯟꯈꯤ꯫ ꯃꯁꯤꯗꯁꯨ ꯅꯠꯇꯅ ꯏꯖꯔꯦꯜꯒꯤ ꯂꯥꯟꯃꯤꯁꯤꯡꯅ ꯑꯋꯥꯡ ꯊꯪꯕ ꯒꯥꯖꯥꯒꯤ ꯗꯤ ꯏꯟꯗꯣꯅꯦꯁꯤꯌꯥ, ꯀꯃꯜ ꯑꯗꯋꯥꯟ ꯑꯃꯁꯨꯡ ꯑꯜ ꯑꯣꯗ ꯍꯣꯁꯄꯤꯇꯥꯜꯒꯤ ꯃꯤꯑꯣꯏꯁꯤꯡꯁꯨ ꯃꯈꯣꯏ ꯃꯈꯣꯏꯒꯤ ꯃꯐꯝ ꯑꯗꯨ ꯊꯥꯗꯣꯛꯈꯤꯕꯅꯤ ꯍꯥꯏꯈꯤ꯫ ꯑꯃꯔꯣꯝꯗ, ꯋꯥꯔꯜꯗ ꯍꯦꯜꯊ ꯑꯣꯔꯒꯅꯥꯏꯖꯦꯁꯟꯒꯤ ꯃꯥꯏꯀꯩꯗꯒꯤ ꯐꯣꯡꯗꯣꯔꯛꯄꯗ ꯒꯥꯖꯥꯗ ꯂꯩꯔꯤꯕ ꯍꯣꯁꯄꯤꯇꯥꯜ ꯇꯪꯈꯥꯏ ꯑꯃ ꯐꯥꯗꯅ ꯊꯕꯛ ꯇꯧꯕ ꯉꯝꯂꯤ꯫ ꯒꯥꯖꯥꯗ ꯈꯨꯗꯣꯡꯊꯤꯅꯤꯡꯉꯥꯏ ꯑꯣꯏꯗꯕ ꯃꯐꯝ ꯑꯃꯠꯇ ꯂꯩꯇ꯭ꯔꯤ ꯍꯥꯏꯅ UNꯒꯤ ꯑꯣꯐꯤꯁꯤꯌꯦꯜ ꯑꯃꯅ ꯊꯝꯂꯛꯈꯤ꯫ ꯅꯤꯡꯁꯤꯡꯕ ꯌꯥꯏ, ꯍꯃꯥꯁꯀꯤ ꯈꯨꯠꯂꯥꯏ ꯄꯥꯏꯕ ꯒ꯭ꯔꯨꯞ ꯑꯃꯁꯨꯡ ꯏꯁꯂꯥꯃꯤꯛ ꯖꯤꯍꯥꯗꯁꯤꯡꯅ ꯑꯋꯥꯡ ꯊꯪꯕ ꯒꯥꯖꯥꯗ ꯏꯖꯔꯦꯜꯒꯤ ꯇꯦꯡꯛꯁꯤꯡ ꯑꯗꯨꯕꯨ ꯑꯦꯟꯇꯤ ꯇꯦꯡꯛ ꯁꯤꯖꯤꯟꯅꯗꯨꯅ ꯑꯦꯇꯦꯛ ꯆꯠꯊꯕꯗ ꯏꯖꯔꯦꯜꯒꯤ ꯂꯥꯟꯃꯤ ꯁꯤꯕ ꯌꯥꯎꯈ꯭ꯔꯕꯅꯤ꯫ ꯏꯖꯔꯦꯜꯒꯤ ꯂꯥꯟꯃꯤꯁꯤꯡꯅ ꯐꯣꯡꯗꯣꯔꯛꯄꯒꯤ ꯃꯇꯨꯡ ꯏꯟꯅ, ꯖꯕꯥꯂꯤꯌꯥꯒꯤ ꯑꯦꯇꯦꯛ ꯑꯗꯨꯗ ꯄꯦꯂꯦꯁꯇꯥꯏꯟꯁ ꯃꯤꯂꯤꯇꯦꯟꯠꯁ ꯀꯌꯥ ꯍꯥꯠꯄ ꯉꯝꯈꯤ, ꯂꯣꯏꯅꯅ ꯃꯈꯣꯏꯗꯒꯤ ꯈꯨꯠꯂꯥꯏ ꯀꯌꯥ ꯐꯒꯠꯄꯗ ꯅꯠꯇꯅ ꯃꯤꯂꯤꯇꯔꯤꯒꯤ ꯏꯟꯐ꯭ꯔꯥꯁ꯭ꯇ꯭ꯔꯛꯆꯔ ꯀꯌꯥ ꯑꯃꯁꯨ ꯊꯨꯒꯥꯏꯕ ꯉꯝꯈꯤ ꯍꯥꯏꯔꯤ꯫ ꯆꯠꯊꯔꯤꯕ ꯂꯥꯟ ꯑꯁꯤꯒꯤ ꯃꯇꯥꯡꯗ ꯄꯦꯂꯦꯁꯇꯤꯟꯅ ꯏꯖꯔꯦꯜꯗ ꯃꯔꯥꯜ ꯁꯤꯔꯗꯨꯅ ꯃꯐꯝ ꯑꯗꯨꯗ ꯏꯀꯣꯅꯣꯃꯤꯒꯤ ꯑꯋꯥꯕ ꯃꯥꯌꯣꯛꯅꯍꯜꯂꯤ꯫ ꯃꯁꯤꯗꯁꯨ ꯅꯠꯇꯅ ꯋꯦꯁ ꯕꯦꯡꯛꯇ ꯍꯥꯟꯅ ꯂꯩꯔꯝꯕ ꯃꯤꯁꯤꯡ ꯑꯗꯨꯗꯒꯤ ꯆꯍꯤ ꯑꯃꯒꯤ ꯃꯅꯨꯡ ꯑꯁꯤꯗ ꯃꯤꯁꯤꯡ ꯌꯥꯝꯅ ꯍꯦꯟꯒꯠꯍꯟꯅꯕꯒꯤ ꯑꯆꯧꯕ ꯃꯔꯝ ꯑꯃ ꯑꯣꯏꯔꯤ ꯍꯥꯏꯔꯤ꯫ ꯃꯁꯥꯒꯤ ꯆꯍꯤ 29 ꯁꯨꯔꯕ ꯍꯥꯟꯅ ꯒꯥꯖꯥ ꯁꯤꯇꯤꯗ ꯂꯩꯔꯝꯕꯗꯒꯤ ꯖꯋꯦꯗꯥꯗ ꯂꯥꯟꯖꯦꯜꯂꯛꯂꯕꯤ ꯅꯨꯄꯤ ꯑꯃꯅ ꯅꯣꯡꯆꯨꯞ ꯂꯩꯕꯥꯛꯁꯤꯡ ꯂꯣꯏꯅꯅ ꯌꯨꯅꯥꯏꯇꯦꯗ ꯅꯦꯁꯟꯗ ꯂꯥꯟ ꯑꯁꯤ ꯂꯣꯏꯁꯤꯟꯍꯟꯕ ꯉꯝꯗꯕꯅꯤ ꯍꯥꯏꯔꯤ꯫ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅ ꯍꯃꯥꯁꯀꯤ ꯃꯤꯂꯤꯇꯦꯟꯠꯁꯤꯡ ꯃꯔꯨ ꯐꯨꯛꯅ ꯂꯧꯊꯣꯛꯇ꯭ꯔꯤꯕ ꯐꯥꯎꯕ ꯃꯈꯥ ꯇꯥꯅ ꯂꯥꯟ ꯆꯠꯊꯈꯤꯒꯅꯤ, ꯃꯁꯤꯗ ꯅꯣꯡꯆꯨꯞ ꯂꯩꯉꯥꯛꯅ ꯊꯤꯡꯕ ꯉꯝꯂꯣꯏ ꯍꯥꯏꯔꯦꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯔꯁꯤꯌꯥꯒꯤ ꯃꯥꯏꯀꯩꯗꯒꯤ ꯌꯨꯀ꯭ꯔꯦꯟꯒꯤ ꯃꯔꯨꯑꯣꯏꯕ ꯁꯤꯇꯤ ꯇꯣꯔꯦꯇꯁꯀꯤ ꯃꯅꯥꯛ ꯌꯧꯁꯤꯟꯕ ꯉꯝꯈ꯭ꯔꯦ꯫ ꯔꯁꯤꯌꯥꯒꯤ ꯂꯥꯟꯃꯤꯁꯤꯡꯅ ꯌꯨꯀ꯭ꯔꯦꯟꯒꯤ ꯃꯔꯨꯑꯣꯏꯕ ꯁꯤꯇꯤ ꯑꯃ ꯑꯣꯏꯔꯤꯕ ꯇꯣꯔꯦꯇꯁꯀꯤ ꯃꯅꯥꯛ ꯌꯧꯁꯤꯜꯂꯛꯄ ꯉꯝꯈ꯭ꯔꯦ ꯍꯥꯏꯅ ꯌꯨꯀ꯭ꯔꯦꯟꯒꯤ ꯃꯤꯂꯤꯇꯔꯤꯒꯤ ꯃꯥꯏꯀꯩꯗꯒꯤ ꯉꯔꯥꯡ ꯑꯊꯦꯡꯕꯗ ꯐꯣꯡꯗꯣꯔꯛꯂꯤ꯫ ꯆꯌꯣꯜ ꯑꯃ ꯐꯥꯗ꯭ꯔꯤꯉꯩꯗ ꯌꯨꯀ꯭ꯔꯦꯟꯒꯤ ꯚꯣꯂꯦꯗꯔꯒꯤ ꯕꯥꯂꯤꯁꯇꯥꯏꯟ ꯇꯥꯎꯟ ꯔꯁꯤꯌꯥꯅ ꯂꯧꯁꯤꯟꯈ꯭ꯔꯕ ꯃꯇꯨꯡ ꯇꯣꯔꯦꯇꯁ ꯂꯣꯝꯗ ꯑꯃꯨꯛ ꯔꯁꯤꯌꯥꯅ ꯃꯥꯏ ꯑꯣꯟꯁꯤꯜꯂꯛꯄꯅꯤ ꯍꯥꯏꯅ ꯃꯤꯂꯤꯇꯔꯤꯒꯤ ꯄꯥꯎꯁꯤꯅ ꯃꯈꯥ ꯇꯥꯔꯤ꯫ ꯌꯨꯀ꯭ꯔꯦꯟꯒꯤ ꯑꯣꯄꯔꯦꯁꯅꯦꯜ ꯇꯦꯛꯇꯤꯀꯦꯜ ꯒ꯭ꯔꯨꯞ ꯑꯃ ꯑꯣꯏꯔꯤꯕ ꯂꯨꯍꯟꯁꯀꯤ ꯋꯥꯉꯥꯡꯂꯣꯏ ꯑꯅꯦꯁꯤꯌꯥ ꯕꯥꯕꯣꯞꯅꯤꯀꯥꯅ ꯌꯨꯀ꯭ꯔꯦꯟꯒꯤ ꯅꯦꯁꯅꯦꯜ ꯕ꯭ꯔꯣꯗꯀꯥꯁꯇꯔꯗ ꯐꯣꯡꯗꯣꯔꯛꯄꯗ, ꯇꯣꯔꯦꯇꯁ ꯁꯤꯇꯤꯒꯤ ꯆꯪꯐꯝ ꯈꯨꯗꯤꯡꯃꯛꯇ ꯌꯨꯀ꯭ꯔꯦꯟ ꯑꯃꯁꯨꯡ ꯔꯁꯤꯌꯥꯒꯤ ꯂꯥꯟꯃꯤꯁꯤꯡ ꯂꯥꯟ ꯀꯟꯅ ꯁꯣꯛꯅꯔꯤ ꯍꯥꯏꯈꯤ꯫ ꯔꯁꯤꯌꯥꯒꯤ ꯂꯥꯟꯃꯤꯁꯤꯡꯅ ꯇꯥꯎꯟ ꯑꯗꯨꯒꯤ ꯑꯀꯣꯏꯕꯗ ꯅꯛꯁꯤꯟꯅ ꯂꯩꯁꯤꯜꯂꯛꯄ ꯉꯝꯈ꯭ꯔꯦ ꯍꯥꯏꯔꯤ, ꯑꯗꯨꯕꯨ ꯔꯁꯤꯌꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤꯗꯤ ꯊꯧꯗꯣꯛ ꯑꯗꯨꯒꯤ ꯃꯇꯥꯡꯗ ꯐꯣꯡꯗꯣꯔꯛꯄ ꯂꯩꯇ꯭ꯔꯤ꯫ ꯑꯗꯨꯕꯨ ꯉꯔꯥꯡ ꯃꯈꯣꯏꯅ ꯐꯣꯡꯗꯣꯔꯛꯈꯤꯕ ꯋꯥꯐꯝꯁꯤꯡꯒꯤ ꯃꯅꯨꯡꯗ ꯇꯣꯔꯦꯇꯁꯀꯤ ꯃꯅꯥꯛ ꯅꯛꯅ ꯂꯩꯕ ꯃꯦꯟ ꯄꯥꯋꯔ ꯑꯃꯗꯤ ꯑꯇꯣꯞꯄ ꯃꯟꯆꯪ ꯀꯌꯥ ꯑꯃ ꯊꯨꯒꯥꯏꯕ ꯉꯝꯈꯤꯅꯁꯨ ꯄꯥꯎꯁꯤꯅ ꯃꯈꯥ ꯇꯥꯅꯁꯨ ꯔꯤꯄꯣꯔꯠ ꯇꯧꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫